CBSEꯒꯤ ꯀ꯭ꯂꯥꯁ 10 ꯑꯃꯗꯤ 12ꯀꯤ ꯑꯦꯛꯖꯥꯝ ꯃꯦ 4ꯗ ꯄꯥꯡꯊꯣꯛꯅꯕ ꯂꯥꯎꯊꯣꯛꯈ꯭ꯔꯦ꯫ ꯀꯣꯁꯦꯝ ꯑꯃꯗꯤ ꯕꯣꯁꯦꯝꯅ ꯂꯧꯕ ꯄꯔꯤꯈ꯭ꯌꯥꯁꯤꯡꯗꯤ ꯀꯝꯗꯧꯕ? ꯏꯟꯗꯤꯌꯥꯒꯤ ꯑꯣꯏꯅ ꯀꯣꯚꯤꯗ-19ꯅ ꯄꯣꯖꯤꯇꯤꯚ ꯑꯣꯏꯕ ꯑꯃꯗꯤ ꯂꯥꯏꯆꯠꯁꯤꯅ ꯁꯤꯕ ꯃꯤꯒꯤ ꯃꯁꯤꯡ ꯅꯣꯡꯃ ꯅꯣꯡꯃꯒꯤ ꯍꯟꯊꯔꯛꯄꯗꯒꯤ ꯃꯇꯝ ꯀꯨꯏꯅ ꯁ꯭ꯀꯨꯜ ꯊꯤꯡꯖꯤꯟꯗꯨꯅ ꯂꯥꯏꯔꯤꯛ ꯇꯝꯕ ꯂꯦꯞꯂꯨꯔꯕ ꯃꯍꯩꯔꯣꯏꯁꯤꯡ ꯂꯥꯏꯔꯤꯛ ꯇꯝꯕ ꯍꯧꯅꯕ ꯊꯧꯔꯥꯡꯒꯤ ꯃꯅꯨꯡ ꯆꯟꯅ Central Board of Secondary Education, CBSEꯒꯤ class 10 ꯑꯃꯗꯤ 12ꯀꯤ ꯑꯦꯛꯖꯥꯝ ꯃꯦ 4ꯗ ꯄꯥꯡꯊꯣꯛꯂꯒꯅꯤ ꯍꯥꯏꯅ ꯂꯥꯎꯊꯣꯛꯈ꯭ꯔꯦ꯫ ꯃꯅꯤꯄꯨꯔꯒꯤ ꯑꯣꯏꯅꯗꯤ Council of Higher Secondary Education Manipur, ꯀꯣꯁꯦꯝ ꯑꯃꯗꯤ Board of Secondary Education Manipur, ꯕꯣꯁꯦꯝꯅ ꯂꯧꯕ ꯄꯔꯤꯈ꯭ꯌꯥꯁꯤꯡꯒꯤꯗꯤ ꯀꯝꯗꯧꯒꯅꯤ ꯍꯥꯏꯅ ꯍꯪꯅꯔꯛꯂꯤ꯫ ꯃꯁꯤꯒꯤ ꯃꯃꯥꯡꯗ ꯄ꯭ꯔꯥꯛꯇꯤꯀꯦꯜꯅ ꯃꯥꯔꯆ 1ꯗꯒꯤ ꯍꯧꯔꯒꯅꯤ, ꯑꯗꯨꯒ ꯊꯤꯑꯣꯔꯤꯅ ꯃꯦ 4ꯗ ꯄꯥꯡꯊꯣꯛꯄ ꯍꯥꯏꯅ ꯂꯥꯎꯊꯣꯛꯈꯤꯕꯅꯤ꯫ ꯃꯁꯤꯗ ꯅꯠꯇꯅ ꯚꯥꯔꯠꯀꯤ ꯁ꯭ꯇꯦꯠꯁꯤꯡ ꯍꯥꯏꯕꯗꯤ ꯋꯦꯁ ꯕꯦꯡꯒꯜ, ꯃꯍꯥꯔꯥꯁꯇ꯭ꯔ, ꯀꯦꯔꯂꯥ, ꯒꯨꯖꯔꯥꯠ, ꯍꯔꯤꯌꯥꯅꯥ ꯑꯃꯗꯤ ꯑꯇꯩ ꯁ꯭ꯇꯦꯠ ꯑꯌꯥꯝꯕꯒꯤꯁꯨ ꯑꯦꯄ꯭ꯔꯤꯜ ꯊꯥꯈꯥꯏꯗꯒꯤ ꯁ꯭ꯀꯨꯜꯁꯤꯡꯒꯤ ꯀ꯭ꯂꯥꯁ SOP ꯅꯤꯡꯊꯤꯅ ꯉꯥꯛꯂꯒ ꯄꯥꯡꯊꯣꯛꯂꯒ ꯃꯦꯒꯤ ꯑꯍꯥꯟꯕ ꯆꯌꯣꯜ ꯐꯥꯎꯕꯗ ꯐꯥꯏꯅꯦꯜ ꯑꯦꯛꯖꯥꯝ ꯄꯥꯡꯊꯣꯛꯅꯕꯒꯤ ꯊꯧꯔꯥꯡ ꯄꯥꯏꯈꯠꯄ ꯍꯧꯈ꯭ꯔꯦ꯫ ꯍꯤꯔꯝ ꯑꯁꯤꯒꯤ ꯃꯇꯥꯡꯗ ꯃꯅꯤꯄꯨꯔꯒꯤ ꯇꯣꯉꯥꯟ ꯇꯣꯉꯥꯟꯕ ꯄ꯭ꯔꯖꯥ ꯁꯦꯛꯁꯟ ꯀꯌꯥꯒꯤ ꯄꯥꯎꯆꯦ ꯑꯁꯤꯗ ꯐꯣꯡꯗꯣꯛꯅꯔꯛꯄꯒꯤ ꯃꯇꯨꯡ ꯏꯟꯅꯗꯤ, ꯃꯅꯤꯄꯨꯔꯁꯨ ꯀꯣꯚꯤꯗ-19ꯅ ꯄꯣꯖꯤꯇꯤꯚ ꯑꯣꯏꯕ ꯑꯃꯗꯤ ꯃꯤ ꯁꯤꯕꯒꯤ ꯆꯥꯡ ꯍꯟꯊꯔꯛꯂꯕꯅꯤꯅ, ꯌꯥꯝꯗ꯭ꯔꯕꯗ ꯊꯥ 2-3ꯗꯤ SOP ꯅꯤꯡꯊꯤꯅ ꯉꯥꯛꯂꯒ ꯃꯍꯩꯔꯣꯏꯁꯤꯡ ꯐꯤꯖꯤꯀꯦꯜ ꯀ꯭ꯂꯥꯁ ꯑꯃꯗꯤ ꯊꯤꯑꯣꯔꯤ ꯀ꯭ꯂꯥꯁ ꯄꯥꯡꯊꯣꯛꯅꯕ ꯁꯔꯀꯥꯔꯅ ꯍꯣꯠꯅꯐꯝ ꯊꯣꯛꯏ꯫ ꯂꯣꯏꯅꯅ ꯀ꯭ꯂꯥꯁ ꯄꯥꯡꯊꯣꯛꯄ ꯃꯇꯝꯗꯁꯨ ꯃꯇꯝ ꯍꯣꯡ ꯍꯣꯡꯗꯨꯅ ꯄꯥꯡꯊꯣꯛꯅꯕ ꯊꯕꯛ ꯄꯥꯏꯈꯠꯄꯤꯌꯨ ꯍꯥꯏꯔꯤ꯫ ꯄꯥꯎ ꯑꯁꯤꯅ ꯍꯥꯏ, ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯂꯣꯀꯦꯜ ꯇ꯭ꯌꯨꯁꯟ ꯀ꯭ꯂꯥꯁ ꯄꯥꯛ ꯁꯟꯅ ꯍꯧꯅꯔꯦ꯫ ꯑꯣꯟꯂꯥꯏꯟꯗ ꯀ꯭ꯂꯥꯁ ꯌꯥꯎꯕ ꯉꯝꯗꯕ, ꯍꯥꯏꯕꯗꯤ ꯁ꯭ꯃꯥꯔꯠꯐꯣꯟ ꯂꯩꯕ ꯉꯝꯗꯕ, ꯏꯟꯇꯔꯅꯦꯠꯀꯤ ꯈꯨꯗꯣꯡꯆꯥꯕ ꯐꯪꯗꯕ ꯂꯥꯏꯔꯕ ꯏꯃꯨꯡꯒꯤ ꯃꯍꯩꯔꯣꯏꯁꯤꯡ ꯑꯌꯥꯝꯕꯗꯤ ꯑꯣꯟꯂꯥꯏꯟꯗ ꯀ꯭ꯂꯥꯁ ꯌꯥꯎꯕ ꯉꯝꯗꯕꯗꯒꯤ ꯑꯋꯥꯕ ꯃꯥꯌꯣꯛꯅꯩ꯫ ꯃꯔꯝ ꯑꯗꯨꯅ ꯑꯣꯟꯂꯥꯏꯟꯗ ꯀ꯭ꯂꯥꯁ ꯌꯥꯎꯕ ꯉꯝꯗꯕ ꯃꯍꯩꯔꯣꯏꯁꯤꯡꯒꯤꯁꯨ ꯁꯔꯀꯥꯔꯅ ꯂꯥꯏꯔꯤꯛ ꯇꯝꯕ ꯐꯪꯅꯕ ꯍꯣꯠꯅꯐꯝ ꯊꯣꯛꯏ ꯍꯥꯏꯔꯤ꯫ ꯄꯥꯎ ꯑꯁꯤꯅ ꯍꯥꯏ, ꯑꯊꯨꯕ ꯃꯇꯝꯗ ꯑꯦꯛꯖꯥꯝ ꯄꯥꯡꯊꯣꯛꯄꯗ ꯃꯔꯤ ꯂꯩꯅꯕ Board of Secondary Education Manipur ꯑꯃꯗꯤ Council of Higher Secondary Education Manipurꯅꯁꯨ ꯃꯅꯤꯄꯨꯔ ꯁꯔꯀꯥꯔꯒꯤ ꯑꯦꯗꯨꯀꯦꯁꯟ ꯃꯤꯅꯤꯁꯇꯔ, ꯗꯥꯏꯔꯦꯛꯇꯔ ꯑꯃꯗꯤ ꯑꯦꯗꯨꯀꯦꯁꯟꯒ ꯃꯔꯤ ꯂꯩꯅꯕꯁꯤꯡꯒ ꯋꯥ ꯈꯟꯅꯗꯨꯅ ꯃꯍꯩꯔꯣꯏꯁꯤꯡ ꯑꯦꯛꯖꯥꯝ ꯊꯥꯅꯕꯒꯤꯗꯃꯛꯇ ꯐꯣꯔꯝ ꯐꯤꯜ ꯑꯞ ꯇꯧꯕ ꯑꯃꯗꯤ ꯑꯦꯛꯖꯥꯝꯒꯤ ꯃꯇꯝ ꯂꯥꯎꯊꯣꯛꯐꯝ ꯊꯣꯛꯏ꯫ ꯍꯧꯖꯤꯛ ꯑꯣꯏꯔꯤꯕ ꯐꯤꯕꯝ ꯑꯁꯤꯗꯤ ꯀꯔꯝꯕ ꯃꯇꯝꯗ ꯄꯔꯤꯈ꯭ꯌꯥ ꯊꯥꯒꯗꯧꯔꯤꯕꯅꯣ, ꯊꯥꯔꯣꯏꯗꯧꯔꯤꯕꯅꯣ ꯍꯥꯏꯕꯒꯤ ꯃꯇꯥꯡꯗ ꯃꯍꯩꯔꯣꯏꯁꯤꯡ ꯑꯃꯗꯤ ꯃꯃꯥ ꯃꯄꯥꯁꯤꯡꯗ ꯌꯥꯝꯅ ꯆꯥꯎꯅ ꯆꯃꯝꯅꯕ ꯄꯣꯛꯍꯜꯂꯦ ꯍꯥꯏꯔꯤ꯫ ꯑꯃꯔꯣꯝꯗ ꯂꯣꯋꯔ ꯀ꯭ꯂꯥꯁ ꯑꯃꯗꯤ ꯀ꯭ꯂꯥꯁ 6ꯇꯒꯤ 9 ꯐꯥꯎꯕꯗ ꯂꯩꯔꯤꯕ ꯃꯍꯩꯔꯣꯏꯁꯤꯡꯒꯤ ꯑꯣꯏꯅ ꯆꯍꯤ ꯈꯨꯗꯤꯡꯒꯤ ꯅꯕꯦꯝꯕꯔ ꯊꯥꯗ ꯐꯥꯏꯅꯦꯜ ꯑꯦꯛꯖꯥꯝ ꯄꯥꯡꯊꯣꯛꯏ꯫ ꯃꯗꯨꯅ ꯇꯉꯥꯏ ꯐꯗꯅ ꯂꯣꯋꯔ ꯀ꯭ꯂꯥꯁꯁꯤꯡ ꯑꯁꯤꯒꯤ ꯑꯦꯀꯥꯗꯃꯤꯛ ꯁꯦꯁꯟꯒꯤ ꯃꯇꯝ ꯃꯥꯔꯆ ꯊꯥ ꯐꯥꯎꯕ ꯁꯥꯡꯗꯣꯛꯂꯒ ꯊꯥ 2-3ꯗꯪ ꯑꯣꯏꯔꯕꯁꯨ SOP ꯉꯥꯛꯅ ꯐꯤꯖꯤꯀꯦꯜ ꯀ꯭ꯂꯥꯁ ꯇꯧꯍꯧꯕꯅ ꯈ꯭ꯋꯥꯏꯗꯒꯤ ꯐꯕ ꯑꯣꯏꯒꯅꯤ ꯍꯥꯏꯔꯤ꯫ ꯑꯗꯨꯒ ꯑꯇꯣꯞꯄ ꯄꯥꯎ ꯑꯃꯅ, ꯀꯥꯔ ꯑꯦꯛꯁꯤꯗꯦꯟꯠꯇ ꯑꯦꯛꯁ ꯃꯤꯅꯤꯁꯇꯔ ꯍꯦꯃꯟꯇ ꯁꯣꯛꯂꯦ, ꯃꯍꯥꯛꯀꯤ ꯂꯣꯏꯅꯕꯤ ꯗꯥꯛꯇꯔ ꯄ꯭ꯔꯇꯤꯇꯥꯅ ꯂꯩꯈꯤꯗ꯭ꯔꯦ꯫ ꯉꯁꯤ ꯑꯌꯨꯛ ꯄꯨꯡ 10:30ꯔꯣꯝ ꯇꯥꯕ ꯃꯇꯝꯗ ꯀꯛꯆꯤꯡ ꯄꯨꯂꯤꯁ ꯁ꯭ꯇꯦꯁꯟꯒꯤ ꯃꯅꯨꯡ ꯆꯟꯅ ꯁꯣꯔꯥ ꯑꯃꯗꯤ ꯂꯥꯡꯊꯕꯥꯟ ꯑꯅꯤ ꯂꯣꯟꯅꯕ ꯏꯝꯐꯥꯜ ꯃꯣꯔꯦ ꯂꯝꯕꯤꯗ ꯑꯦꯛꯁꯤꯗꯦꯟꯠ ꯊꯣꯛꯄꯗꯒꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯚꯥꯏꯁ ꯄ꯭ꯔꯁꯤꯗꯦꯟꯠ ꯑꯣꯏꯔꯤꯕ ꯊꯧꯕꯥꯜ ꯗꯤꯁꯇ꯭ꯔꯤꯛꯀꯤ ꯇꯦꯟꯊꯥ ꯈꯣꯡꯕꯥꯜꯗꯒꯤ ꯑꯦꯛꯁ ꯃꯤꯅꯤꯁꯇꯔ ꯃꯣꯏꯔꯥꯡꯊꯦꯝ ꯍꯦꯃꯟꯇ ꯁꯣꯛꯂꯦ꯫ ꯃꯍꯥꯛꯀꯤ ꯂꯣꯏꯅꯕꯤꯅ ꯊꯧꯗꯣꯛ ꯊꯣꯛꯐꯝ ꯑꯗꯨꯃꯛꯇꯗ ꯂꯩꯈꯤꯗ꯭ꯔꯦ꯫ ꯄ꯭ꯔꯦꯁꯅ ꯄꯨꯂꯤꯁꯇꯒꯤ ꯐꯪꯕ ꯄꯥꯎꯒꯤ ꯃꯇꯨꯡ ꯏꯟꯅꯗꯤ, ꯑꯦꯛꯁꯤꯗꯦꯟꯠ ꯑꯗꯨꯗ ꯂꯩꯈꯤꯗ꯭ꯔꯕꯤ ꯑꯦꯛꯁ ꯃꯤꯅꯤꯁꯇꯔ ꯍꯦꯃꯟꯇꯒꯤ ꯂꯣꯏꯅꯕꯤꯒꯤ ꯃꯃꯤꯡ ꯗꯥꯛꯇꯔ ꯄꯨꯈ꯭ꯔꯝꯕꯝ ꯅꯤꯉꯣꯜ ꯃꯣꯏꯔꯥꯡꯊꯦꯝ ꯑꯣꯡꯕꯤ ꯄ꯭ꯔꯇꯤꯇꯥ, ꯆꯍꯤꯅ 51꯫ ꯍꯧꯖꯤꯛ ꯍꯧꯖꯤꯛ ꯔꯤꯝꯁ ꯍꯣꯁꯄꯤꯇꯥꯜꯗ ꯗꯥꯛꯇꯔ ꯑꯣꯏꯅ ꯊꯧ ꯄꯨꯗꯨꯅ ꯑꯅꯥ ꯂꯥꯌꯦꯡꯕꯒꯤ ꯊꯕꯛ ꯇꯧꯗꯨꯅ ꯂꯩꯔꯤꯕꯅꯤ꯫ ꯂꯥꯏꯕꯛ ꯊꯤꯕ ꯊꯧꯗꯣꯛ ꯑꯁꯤ ꯑꯦꯛꯁ ꯃꯤꯅꯤꯁꯇꯔ M ꯍꯦꯃꯟꯇꯒꯤ Bolero registration number MN 04 A 6575ꯇ ꯃꯍꯥꯛꯀꯤ ꯂꯣꯏꯅꯕꯤꯒ ꯀꯛꯆꯤꯡ ꯇꯝꯅ ꯂꯥꯛꯄꯗ ꯂꯝꯕꯤꯗ ꯂꯩꯔꯝꯕ ꯍꯥꯃꯦꯡ ꯑꯃ ꯊꯩꯗꯣꯛꯅꯕ ꯍꯣꯠꯅꯕꯗ ꯄꯂꯦꯜꯔꯣꯝꯗꯒꯤ ꯍꯥꯏꯒꯠꯂꯛꯄ ꯃꯍꯤꯟꯗ꯭ꯔ ꯀꯝꯄꯅꯤꯒꯤ KUV 100 registration number MN 01 G 4663ꯅ ꯊꯣꯝꯖꯤꯟꯕꯅꯤ ꯍꯥꯏꯔꯤ꯫ ꯁꯣꯛꯂꯕ ꯑꯦꯛꯁ ꯃꯤꯅꯤꯁꯇꯔ ꯍꯦꯃꯟꯇ ꯀꯛꯆꯤꯡꯗ ꯂꯩꯕ ꯖꯤꯕꯟ ꯍꯣꯁꯄꯤꯇꯥꯜꯗ ꯐꯥꯔꯁ ꯑꯦꯗ ꯄꯤꯔꯕ ꯃꯇꯨꯡꯗ ꯂꯥꯡꯒꯣꯜꯗ ꯂꯩꯕ ꯁꯤꯖ ꯍꯣꯁꯄꯤꯇꯥꯜꯗ ꯔꯤꯐꯔ ꯇꯧꯈ꯭ꯔꯦ꯫ ꯂꯩꯈꯤꯗ꯭ꯔꯕꯤ ꯑꯁꯤꯒꯤ ꯃꯆꯥꯅꯨꯄꯤ ꯑꯃ, ꯃꯆꯥꯅꯨꯄꯥ ꯑꯃ ꯂꯩꯍꯧꯔꯤ꯫